mayam pumnamꯛꯄꯨ ꯈꯨꯔꯨꯝꯖꯔꯤ ꯉꯁꯤꯒꯤ ꯃꯔꯨꯑꯣꯏꯕ ꯑꯞꯗꯦꯠ ꯈꯔ ꯊꯝꯖꯒꯦ ꯏꯔꯥꯡ ꯂꯥꯛꯁꯤꯟꯕ ꯉꯝꯗꯕ ꯍꯥꯏꯕꯁꯤ ꯄꯥꯜꯂꯤꯕ ꯂꯩꯉꯥꯛ ꯃꯇꯤꯛ ꯆꯥꯗ꯭ꯔꯦ ꯇꯥꯛꯄꯅꯤ ꯃꯅꯤꯄꯨꯔꯗ ꯊꯣꯛꯂꯤꯕ ꯀꯥꯡꯂꯨꯞꯀꯤ ꯏꯔꯥꯡ ꯂꯣꯏꯁꯤꯟꯕ ꯉꯝꯗꯕ ꯍꯥꯏꯕꯁꯤ ꯄꯥꯜꯂꯤꯕ ꯂꯩꯉꯥꯛ ꯑꯁꯤ ꯃꯇꯤꯛ ꯆꯥꯗ꯭ꯔꯦ ꯇꯥꯛꯄꯅꯤ ꯍꯥꯏꯅ RPI ꯑꯊꯋꯥꯂꯤꯒꯤ ꯅꯦꯁꯅꯦꯜ ꯁꯦꯀ꯭ꯔꯦꯇꯔꯤ ꯃꯍꯦꯁꯣꯔ ꯊꯧꯅꯥꯎꯖꯝꯅ ꯐꯣꯡꯗꯣꯛꯈ꯭ꯔꯦ ꯋꯥꯐꯝ ꯑꯁꯤ ꯅ꯭ꯌꯨ ꯗꯦꯜꯂꯤꯒꯤ ꯁꯐꯗꯔꯖꯨꯡ ꯔꯣꯗꯇ ꯄꯥꯔꯇꯤꯒꯤ ꯃꯔꯨꯑꯣꯏꯕ ꯑꯦꯛꯖꯤꯀ꯭ꯌꯨꯇꯤꯕ ꯃꯦꯝꯕꯔꯁ ꯑꯃꯗꯤ ꯄꯥꯔꯇꯤ ꯑꯁꯤꯒꯤ ꯂꯨꯆꯤꯡꯕ ꯀꯌꯥꯅ ꯁꯔꯨꯛ ꯌꯥꯗꯨꯅ ꯃꯅꯤꯄꯨꯔꯗ ꯊꯣꯛꯂꯤꯕ ꯏꯔꯥꯡ ꯑꯁꯤꯒ ꯃꯔꯤ ꯂꯩꯅꯅ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ ꯍꯥꯏꯔꯤ KSOꯅ CRPF ꯄꯔꯁꯅꯦꯜꯁꯤꯡ ꯀꯦꯝ ꯃꯅꯨꯡꯗ ꯃꯄꯥꯟ ꯊꯣꯛꯇꯅꯕ ꯋꯥꯔꯅꯤꯡ ꯇꯧꯔꯛꯂꯤ ꯉꯔꯥꯡ ꯖꯤꯔꯤꯕꯥꯝꯗ ꯀꯨꯀꯤ ꯃꯤꯂꯤꯇꯦꯟ ꯑꯃꯗꯤ CRPF ꯄꯔꯁꯅꯦꯜ ꯑꯅꯤꯒꯤ ꯃꯔꯛꯇ ꯈꯨꯠꯊꯣꯛꯅꯕꯗ ꯀꯨꯀꯤ ꯃꯤꯂꯤꯇꯦꯟ 13 ꯁꯤꯈꯤꯕ ꯊꯧꯗꯣꯛ ꯑꯗꯨꯒ ꯃꯔꯤ ꯂꯩꯅꯅ ꯈꯨꯗꯛꯇꯒꯤ CRPF ꯄꯔꯁꯅꯦꯜ ꯑꯃꯠꯇ ꯃꯁꯥꯒꯤ ꯀꯦꯝꯗꯒꯤ ꯃꯄꯥꯟ ꯊꯣꯛꯇꯅꯕ KSOꯅ ꯊꯥꯗꯣꯔꯛꯄ ꯆꯦꯔꯣꯜ ꯑꯃꯗ ꯈꯪꯍꯜꯂꯛꯂꯤ ꯆꯦꯔꯣꯜ ꯑꯁꯤꯅ ꯃꯈꯥ ꯇꯥꯔꯗꯨꯅ ꯍꯥꯏ ꯊꯧꯗꯣꯛ ꯑꯗꯨꯒ ꯃꯔꯤ ꯂꯩꯅꯅ CRPFꯅ ꯄꯕ꯭ꯂꯤꯛ ꯃꯤꯌꯥꯝ ꯈꯪꯅ ꯂꯥꯜꯂꯦ ꯍꯥꯏꯖꯗ꯭ꯔꯤ ꯐꯥꯎꯕ ꯀꯦꯝꯗꯒꯤ ꯃꯄꯥꯟ ꯊꯣꯛꯄ ꯌꯥꯔꯣꯏ ꯀꯔꯤꯒꯨꯝꯕ ꯋꯥꯐꯝ ꯑꯁꯤ ꯊꯑꯣꯏꯗꯅ ꯀꯦꯝꯗꯒꯤ ꯃꯄꯥꯟ ꯊꯣꯛꯇꯨꯅ ꯂꯩꯔꯝꯂꯕꯗꯤ ꯃꯗꯨꯗ ꯊꯣꯛꯂꯛꯄ ꯑꯐ-ꯐꯠꯇ ꯄꯨꯝꯅꯃꯛ ꯃꯁꯥ ꯃꯁꯥꯅ ꯄꯨꯒꯗꯕꯅꯤ ꯍꯥꯏꯅ KSO ꯖꯦꯅꯔꯦꯜ ꯍꯦꯗꯀ꯭ꯋꯥꯔꯇꯔꯒꯤ ꯗꯤꯄꯥꯔꯠꯃꯦꯟꯠ ꯑꯣꯐ ꯏꯟꯐꯣꯔꯃꯦꯁꯟ ꯑꯦꯟড ꯄꯕ꯭ꯂꯤꯁꯤꯇꯤꯅ ꯊꯥꯗꯣꯔꯛꯄ ꯆꯦꯔꯣꯜ ꯑꯃꯗ ꯈꯪꯍꯜꯂꯛꯂꯤ ꯇꯣꯇꯦꯜ ꯁꯠꯗꯥꯎꯟ ꯂꯥꯎꯊꯣꯛꯈ꯭ꯔꯦ ꯉꯔꯥꯡ ꯅꯨꯃꯤꯗꯥꯡꯋꯥꯏꯔꯝ ꯄꯨꯡ 6ꯇꯒꯤ ꯍꯧꯔꯒ ꯉꯁꯤ ꯅꯨꯃꯤꯗꯥꯡꯋꯥꯏꯔꯝ ꯄꯨꯡ 6 ꯐꯥꯎꯕ ꯇꯝꯄꯥꯛꯀꯤ ꯃꯐꯝꯁꯤꯡꯗ ꯇꯣꯇꯦꯜ ꯁꯠꯗꯥꯎꯟ ꯂꯥꯎꯊꯣꯛꯈ꯭ꯔꯦ ꯇꯣꯇꯦꯜ ꯁꯠꯗꯥꯎꯟ ꯑꯁꯤ ꯏꯟꯇꯔꯅꯦꯁꯅꯦꯜ ꯄꯤꯁꯇ ꯁꯣꯁꯤꯌꯦꯜ ꯑꯦꯗꯚꯥꯟꯁꯃꯦꯟꯠ IPSA ꯑꯃꯗꯤ ꯃꯈꯣꯏꯒ ꯆꯠꯃꯤꯟꯅꯔꯤꯕ ꯂꯨꯞ 12ꯅ ꯉꯁꯤ ꯂꯥꯎꯊꯣꯛꯈꯤꯕꯅꯤ ꯍꯥꯏꯔꯤ ꯂꯥꯟꯃꯤ ꯃꯁꯦꯟ ꯍꯥꯠꯇꯣꯛꯅꯁꯤ ꯅꯣꯏꯅꯁꯨ ꯑꯩꯈꯣꯏꯕꯨ ꯍꯥꯠꯂꯣ ꯑꯩꯈꯣꯏꯅꯁꯨ ꯅꯣꯏꯒꯤ ꯈꯨꯠꯂꯥꯏ ꯄꯥꯏꯕ ꯃꯤꯂꯤꯇꯦꯟ ꯍꯥꯠꯀꯅꯤ ꯀꯔꯤꯁꯨ ꯈꯪꯗ꯭ꯔꯤꯕ ꯑꯉꯥꯡ ꯃꯆꯥ ꯅꯨꯄꯤꯁꯤꯡ ꯑꯗꯨꯗꯤ ꯊꯥꯗꯣꯛꯄꯤꯔꯛꯎ ꯀꯔꯤꯒꯨꯝꯕ ꯅꯈꯣꯏꯅ ꯃꯤꯅꯨꯡꯁꯤ ꯑꯃꯠꯇ ꯌꯥꯎꯗꯅ ꯅꯨꯄꯤ ꯑꯉꯥꯡꯁꯤꯡ ꯑꯗꯨꯕꯨ ꯍꯦꯛ ꯂꯣꯏꯁꯤꯜꯂꯝꯃꯕ ꯏꯕꯨꯙꯧ ꯄꯥꯈꯪꯕ ꯏꯕꯨꯙꯧ ꯀꯧꯕ꯭ꯔꯨꯅ ꯈꯪꯁꯅꯨ ꯏꯆꯥ ꯍꯥꯠꯄꯒꯤ ꯄꯥꯞ ꯄꯨꯒꯦ ꯅꯣꯏꯒꯤꯁꯨ ꯑꯩꯅ ꯍꯦꯛ ꯐꯥꯔꯕ ꯄꯣꯛꯄꯇ ꯉꯥꯏꯔꯤꯕ ꯑꯣꯏꯒꯦꯔꯥ ꯆꯍꯤ 100 ꯁꯨꯔꯕꯤ ꯍꯅꯨꯕꯤ ꯑꯣꯏꯒꯦꯔꯥ ꯂꯦꯝꯅ ꯇꯣꯛꯑꯣꯏ ꯍꯥꯠꯇꯣꯛꯀꯅꯤ ꯄ꯭ꯂꯤꯖ ꯖꯤꯔꯤꯒꯤ ꯅꯨꯄꯤ ꯑꯉꯥꯡꯁꯤꯡ ꯑꯗꯨ ꯊꯥꯗꯣꯛꯄꯤꯔꯛꯑꯣ ꯍꯥꯏꯅ ꯑꯔꯥꯝꯕꯥꯏ ꯇꯦꯡꯒꯣꯟꯒꯤ ꯔꯣꯕꯤꯟ ꯃꯉꯥꯡ ꯈꯣꯏꯔꯥꯛꯐꯝꯅ ꯊꯝꯃꯛꯂꯤ ꯃꯣꯡꯕꯨꯡꯗ ꯅꯣꯡꯃꯩ ꯄꯤꯁꯇꯣꯜ ꯑꯁꯥꯕ ꯄꯥꯏꯕ ꯒꯨꯟꯗꯥ ꯁꯥꯕ ꯀꯨꯀꯤ ꯑꯃ ꯀꯨꯀꯤꯁꯤꯡꯅ ꯋꯥꯔꯛꯈ꯭ꯔꯦ ꯍꯥꯏꯔꯤ ꯃꯅꯤꯄꯨꯔꯗ ꯄꯥꯁ ꯄꯥꯏꯔꯒ ꯆꯪꯈꯤꯕ ꯃꯤꯑꯣꯏ 52,000 ꯔꯣꯝ ꯃꯅꯤꯄꯨꯔꯤ ꯅꯨꯄꯤ ꯂꯧꯔꯒ ꯂꯩꯔꯝꯕ ꯊꯦꯡꯅꯔꯦ ꯍꯥꯏꯔꯤ ꯍꯧꯖꯤꯛ ꯁꯥꯏꯇꯣꯟ ꯗ ꯑꯃꯨꯛ ꯀꯨꯀꯤꯁꯤꯡꯅ ꯑꯦꯇꯦꯛ ꯇꯧꯔꯛꯄ ꯍꯧꯔꯦ ꯍꯥꯏꯔꯤ ꯁ꯭ꯇꯦꯠ ꯐꯣꯔꯁ ꯑꯃꯁꯨꯡ ꯁꯦꯟꯇ꯭ꯔꯦꯜ ꯐꯣꯔꯁꯀ ꯄꯥꯔꯒ ꯗꯤꯐꯦꯟ ꯇꯧꯔꯤ ꯍꯥꯏꯔꯤ ꯖꯤꯔꯤꯗꯒꯤ ꯈꯤꯇꯪ ꯍꯥꯏꯒꯠꯂꯒ ꯂꯩꯕ ꯀꯨꯀꯤ ꯈꯨꯟ ꯐꯥꯏꯇꯣꯟꯗ ꯇꯤꯜꯍꯧ ꯄꯨꯕ ꯒꯥꯔꯤ ꯑꯃ ꯀꯨꯀꯤꯁꯤꯡꯅ ꯃꯩ ꯊꯥꯗꯣꯛꯂꯝꯂꯦ ꯒꯥꯔꯤ ꯑꯁꯤ ꯇꯨꯄꯨꯟ ꯇꯥꯅ ꯆꯠꯀꯗꯕ ꯒꯥꯔꯤꯅꯤ ꯍꯥꯏꯔꯤ ꯃꯩꯇꯩ ꯄ꯭ꯔꯖꯥꯁꯤꯡ ꯑꯁꯤ ꯍꯤꯡꯗꯣꯏꯔꯥ ꯁꯤꯗꯣꯏꯔꯥ ꯕꯂꯤꯒꯤ ꯍꯥꯃꯦꯡꯂ ꯍꯥꯏꯕꯗꯨ ꯄꯥꯜꯂꯤꯕ ꯁꯔꯀꯥꯔ ꯑꯁꯤꯅ ꯑꯊꯨꯕ ꯃꯇꯝꯗ ꯄꯥꯎꯈꯨꯝ ꯄꯤꯔꯛꯎ ꯍꯥꯏꯅ ꯏꯃꯥꯒꯤ ꯃꯩꯔꯥ ꯀꯟꯚꯦꯅꯔ ꯇꯤ ꯍꯩꯆ ꯁꯨꯖꯥꯇꯥꯅ ꯄꯥꯎꯃꯤꯁꯤꯡꯒ ꯎꯅꯕꯗ ꯐꯣꯡꯗꯣꯛꯈ꯭ꯔꯦ